ꯀꯥꯂꯦꯟ ꯊꯥꯗ ꯃꯅꯤꯄꯨꯔꯒꯤ ꯃꯤꯌꯥꯝꯗ ꯈꯪꯍꯟꯖꯕ ꯍꯛꯁꯦꯜꯒꯤ ꯆꯠꯅ ꯀꯥꯡꯂꯣꯟ꯫ ꯌꯥꯔꯤꯕ ꯃꯈꯩ ꯏꯁꯤꯡ ꯃꯔꯥꯡ ꯀꯥꯏꯅ ꯊꯛꯄꯤꯌꯨ꯫ ꯈꯧꯔꯥꯡꯕ ꯏꯐꯥꯎ ꯐꯥꯎꯗ꯭ꯔꯕꯁꯨ ꯆꯠꯊꯣꯛꯄ ꯃꯇꯝꯗ ꯊꯛꯅꯕ ꯏꯁꯤꯡ ꯂꯣꯏꯅꯔꯒ ꯆꯠꯄꯤꯌꯨ꯫ ꯑꯣꯔꯦꯜ ꯔꯤꯍꯥꯏꯗ꯭ꯔꯦꯁꯟ ꯁꯣꯂꯨꯁꯟ, ORS ꯅꯠꯇ꯭ꯔꯒ ꯌꯨꯝꯗ ꯁꯦꯝꯕ ꯆꯝꯄ꯭ꯔꯥ ꯃꯍꯤ ꯅꯠꯇ꯭ꯔꯒ ꯍꯩ ꯃꯍꯤ ꯁꯤꯖꯤꯟꯅꯕꯤꯌꯨ꯫ ꯃꯇꯝ ꯃꯇꯝꯒꯤ ꯃꯅꯥ ꯃꯁꯤꯡ, ꯎꯍꯩ ꯋꯥꯍꯩ ꯆꯥꯕꯤꯌꯨ꯫ ꯌꯥꯔꯤꯕ ꯃꯈꯩ ꯑꯀꯣꯝꯕ ꯐꯤꯔꯣꯜ, ꯂꯪꯖꯝꯒꯤ ꯑꯣꯏꯕ ꯃꯆꯨ ꯑꯋꯥꯎꯕ ꯁꯤꯖꯤꯟꯅꯕꯤꯌꯨ꯫ ꯁꯥꯇꯤꯟ ꯅꯠꯇ꯭ꯔꯒ ꯇꯨꯄꯤꯅꯆꯤꯡꯕ ꯁꯤꯖꯤꯟꯅꯕꯤꯌꯨ꯫ ꯅꯨꯡꯁꯥꯗ ꯊꯣꯛꯄ ꯃꯇꯝꯗ ꯈꯣꯡꯎꯞ ꯅꯠꯇ꯭ꯔꯒ ꯆꯄꯜ ꯂꯣꯏꯅꯕꯤꯌꯨ꯫ ꯅꯨꯃꯤꯗꯥꯡꯒꯤ ꯃꯇꯝꯗ ꯊꯣꯡꯅꯥꯎ ꯍꯥꯡꯗꯣꯛꯄꯤꯗꯨꯅ ꯌꯨꯝꯕꯨ ꯏꯪꯊꯍꯟꯕꯤꯌꯨ꯫ ꯅꯨꯡꯁꯥ ꯀꯥ ꯍꯦꯟꯅ ꯁꯥꯕ ꯃꯇꯝꯗ ꯌꯨꯝꯗꯒꯤ ꯃꯄꯥꯟ ꯊꯣꯛꯄꯤꯒꯅꯨ꯫ ꯅꯨꯡꯁꯥ ꯃꯔꯛꯇ ꯀꯥ ꯍꯦꯟꯅ ꯑꯋꯥꯕ ꯊꯕꯛ ꯁꯨꯕꯤꯒꯅꯨ꯫ ꯌꯨ, ꯆꯥ, ꯀꯣꯐꯤ, ꯁꯣꯐ ꯗ꯭ꯔꯤꯡꯛꯅꯆꯤꯡꯕ ꯑꯃꯗꯤ ꯆꯤꯅꯤꯒꯤ ꯁꯔꯨꯛ ꯀꯥ ꯍꯦꯟꯅ ꯌꯥꯎꯕ ꯃꯍꯤ ꯊꯛꯄꯤꯔꯣꯏꯗꯕꯅꯤ꯫ ꯀꯨꯏꯅ ꯊꯣꯡꯗꯣꯛꯂꯒ ꯊꯝꯕ ꯆꯤꯟꯖꯥꯛ ꯆꯥꯕꯤꯔꯣꯏꯗꯕꯅꯤ꯫ ꯈꯥꯝꯗꯨꯅ ꯊꯝꯕ ꯒꯥꯔꯤꯗ ꯄꯤꯛꯂꯤꯕ ꯑꯉꯥꯡ ꯑꯃꯗꯤ ꯌꯨꯝꯗ ꯌꯣꯛꯄ ꯖꯤꯕꯁꯤꯡ ꯊꯝꯕꯤꯔꯣꯏꯗꯕꯅꯤ꯫ ꯅꯨꯡꯁꯥꯗ ꯀꯨꯏꯅ ꯂꯩꯕ ꯅꯠꯇ꯭ꯔꯒ ꯊꯕꯛ ꯁꯨꯕ ꯃꯤ ꯑꯃ ꯋꯥꯟꯊꯔꯛꯂꯕꯗꯤ ꯑꯏꯪꯕ ꯃꯐꯝ ꯅꯠꯇ꯭ꯔꯒ ꯎꯔꯨꯝꯗ ꯄꯨꯁꯤꯟꯕꯤꯗꯨꯅ ꯍꯨꯃꯥꯏ ꯍꯨꯝꯕꯤꯕ ꯑꯃꯗꯤ ꯏꯁꯤꯡ ꯑꯏꯪꯕꯅ ꯅꯥꯟꯊꯣꯛꯄꯤꯗꯨꯅ ꯏꯪꯊꯍꯟꯕꯤꯒꯅꯤ꯫ ꯒ꯭ꯌꯥꯟ ꯃꯥꯡꯗ꯭ꯔꯕꯗꯤ ꯏꯁꯤꯡ ꯅꯠꯇ꯭ꯔꯒ ORS ꯅꯠꯇ꯭ꯔꯒ ꯑꯐꯪꯕ ꯍꯩ ꯔꯥꯒꯤ ꯃꯍꯤ ꯄꯤꯊꯛꯄꯤꯒꯗꯕꯅꯤ꯫ ꯍꯟꯖꯤꯟ ꯍꯟꯖꯤꯟ ꯒ꯭ꯌꯥꯟ ꯃꯥꯡꯂꯕꯗꯤ ꯃꯅꯥꯛ ꯅꯛꯄ ꯑꯅꯥ ꯂꯥꯌꯦꯡꯁꯪꯗ ꯑꯊꯨꯕ ꯃꯇꯝꯗ ꯄꯨꯈꯠꯄꯤꯒꯗꯕꯅꯤ꯫ ꯄꯥꯎꯖꯦꯟꯖꯔꯤꯕ National Programme on Climate Change and Human Health, National Health Mission ꯑꯃꯗꯤ Directorate of Health Services, Government of Manipur꯫ ꯈꯨꯔꯨꯝꯖꯔꯤ, ꯒꯨꯗ ꯑꯥꯐꯇꯔꯅꯨꯟ꯫ ꯏꯂꯤꯠ TVꯒꯤ ꯇꯦꯁ ꯑꯣꯐ ꯀꯥꯔꯇꯨꯟ, ꯀꯥꯔꯇꯨꯟꯒꯤ ꯃꯍꯥꯎ ꯃꯤꯠꯌꯦꯡ ꯇꯥꯕꯤꯔꯁꯨ ꯑꯍꯥꯟꯕ ꯇꯔꯥꯝꯅ ꯑꯣꯛꯆꯔꯤ꯫ ꯃꯔꯨꯑꯣꯏꯅ ꯉꯁꯤ ꯏꯝꯐꯥꯜꯗ ꯐꯣꯡꯕ ꯄꯥꯎꯆꯦꯁꯤꯡꯒꯤ ꯀꯥꯔꯇꯨꯟꯁꯤꯡꯗ ꯀꯥꯔꯇꯨꯅꯤꯁꯁꯤꯡꯅ ꯀꯔꯤ ꯍꯥꯏꯅꯤꯡꯂꯤꯕ, ꯀꯔꯤ ꯐꯣꯡꯗꯣꯛꯅꯤꯡꯂꯤꯕ, ꯀꯔꯤ ꯋꯥꯈꯜ ꯈꯜꯍꯟꯅꯤꯡꯂꯤꯕ ꯍꯥꯏꯕꯗꯨ ꯃꯌꯥꯝꯗ ꯁꯟꯗꯣꯛꯅ ꯊꯝꯖꯒꯦ꯫ ꯑꯍꯥꯟꯕꯗ ꯂꯧꯈꯠꯆꯒꯦ ꯑꯩ ꯁꯉꯥꯏ ꯑꯦꯛꯁꯄ꯭ꯔꯦꯁꯀꯤ ꯑꯣꯟꯊꯣꯛꯄꯅꯤꯗ ꯍꯥꯏꯁꯤꯗ꯫ ꯑꯣꯟꯊꯣꯛꯄꯅꯤꯗ ꯍꯥꯏꯔꯤꯕ ꯑꯩꯈꯣꯏꯒꯤ ꯀꯥꯔꯇꯨꯟꯁꯤ ꯌꯦꯡꯕꯤꯌꯨ, ꯌꯣꯡ ꯑꯅꯤꯈꯛ ꯋꯥꯔꯤ ꯁꯥꯟꯅꯕꯅꯤ꯫ ꯑꯗꯣ ꯃꯣꯏꯅ ꯍꯥꯏꯕꯅꯤ, ꯀꯩ ꯍꯥꯏꯒꯦꯗ ꯌꯣꯡ ꯑꯃꯁꯤꯅ, "ꯖꯥꯠ ꯖꯥꯠꯅꯤꯀꯣ ꯇꯥꯏꯕꯪ ꯃꯤꯁꯦ, ꯃꯈꯟ ꯃꯈꯟ ꯌꯥꯝ ꯂꯩꯖꯥꯠꯅꯤ꯫ ꯍꯟꯗꯛ ꯄꯥꯔꯂꯥꯃꯦꯟꯗ ꯂꯥꯎꯈꯤꯕ ꯅꯨꯄꯥꯗꯨꯕꯨ ꯍꯨꯜꯂꯒ ꯉꯥꯡꯕ ꯀꯥꯡꯕꯨꯁꯨ ꯑꯗꯨꯝ ꯊꯣꯔꯛꯏꯅꯦꯅ"꯫ ꯉꯁꯥꯏꯒꯤ ꯃꯤꯗ ꯍꯥꯏꯔ ꯊꯥꯗꯕꯤꯗ ꯑꯩꯈꯣꯏ ꯌꯣꯡꯗꯧꯅ ꯈꯜꯂꯛꯑꯀꯥꯟꯗ ꯑꯩꯈꯣꯏ ꯑꯁꯦꯡꯕꯩꯅꯦ ꯍꯟꯗꯛ ꯑꯩꯈꯣꯏ ꯄꯤꯅꯤꯡꯉꯤꯕ ꯀꯩꯅꯣꯁꯤ ꯃꯅꯨꯡꯒꯤ ꯁꯦꯟꯇ꯭ꯔꯦꯜ ꯑꯥꯏꯗꯤꯌꯥꯁꯤ ꯀꯩꯅꯣ ꯍꯥꯏꯀꯥꯟꯗ ꯍꯟꯗꯛ ꯑꯩꯈꯣꯏ MP Akoijam ꯕꯤꯃꯣꯜꯅ ꯐꯣꯡꯗꯣꯛꯈꯤꯕ ꯃꯐꯝꯗ ꯍꯧꯖꯤꯛꯁꯤ ꯄꯨꯔꯥ ꯏꯁꯨ ꯑꯃ ꯑꯣꯏꯅ ꯗꯤꯕꯦꯠ ꯇꯧꯅꯗꯅ ꯑꯗꯨ ꯍꯥꯏꯔꯝꯒꯗꯕꯅꯤ, ꯑꯗꯨ ꯄꯨꯊꯣꯛꯀꯗꯕꯅꯤ ꯀꯥꯏꯅ, NRCꯒꯤ ꯍꯥꯏꯒꯗꯕꯅꯤ, ꯁꯨꯒꯤ ꯍꯥꯏꯒꯗꯕꯅꯤ ꯀꯥꯏꯅ ꯍꯧꯗ ꯉꯥꯏꯔꯤ ꯀꯩꯅꯣꯁꯦ ꯑꯩꯈꯣꯏ ꯄꯥꯔꯂꯥꯃꯦꯟꯁꯦ꯫ ꯁꯦꯁꯟꯁꯦ ꯐꯝꯕ ꯑꯗꯨꯗ ꯃꯌꯥꯝ ꯑꯃ ꯂꯩꯔꯤ꯫ ꯁꯤꯗꯩꯗ ꯍꯨꯟꯅꯗꯅ, ꯄ꯭ꯔꯦꯁ ꯀꯟꯐꯔꯦꯟꯁ ꯇꯧꯗꯅ, ꯑꯁ, ꯁꯣꯁꯤꯌꯦꯜ ꯃꯦꯗꯤꯌꯥ ꯊꯥꯒꯠꯇꯅ ꯃꯌꯥꯝꯁꯦ ꯎꯔꯨꯔꯀꯥꯟꯗ ꯑꯩꯈꯣꯏ ꯑꯩꯒꯥ VBSꯅ ꯈꯜꯂꯛꯄꯗꯨꯅꯤ, ꯑꯉꯛꯄꯅꯤꯀꯣ ꯃꯤꯁꯤꯡꯁꯦꯅ꯫ ꯇꯧꯔꯤꯕ ꯄꯣꯠꯇꯨꯗ ꯑꯋꯥꯠ ꯑꯄꯥꯗꯣ ꯍꯥꯞꯆꯤꯜꯂ ꯂꯣꯏꯔꯦ꯫ ꯑꯁ, ꯑꯗꯨ ꯄꯨꯊꯣꯛꯇꯦ, ꯑꯗꯥ ꯄꯨꯊꯣꯛꯇꯦ꯫ ꯑꯗꯨꯅ ꯁ꯭ꯋꯥꯏꯁꯤꯗ ꯑꯍꯥꯟꯕꯅꯤ, ꯌꯥꯝꯅ ꯅꯨꯡꯉꯥꯏꯕ ꯍꯥꯏꯇꯥꯔꯦ ꯃꯅꯤꯄꯨꯔꯗ ꯔꯨꯂꯤꯡꯒꯤ ꯁꯥꯏꯠꯇꯒꯤꯁꯨ ꯑꯗꯨꯒ ꯇꯣꯉꯥꯟ ꯇꯣꯉꯥꯟꯕ ꯃꯥꯏꯀꯩ ꯀꯌꯥꯗꯒꯤ ꯑꯩꯈꯣꯏ ꯑꯗꯨꯒꯤ ꯃꯇꯥꯡꯗ ꯄꯨꯊꯣꯛꯇꯦ, ꯔꯤꯖꯅꯦꯕꯜ ꯑꯣꯏꯕ ꯄꯣꯠ ꯄꯨꯊꯣꯛꯇꯦ ꯀꯥꯏꯅꯒ ꯍꯥꯏꯔꯛꯏ ꯃꯌꯥꯝꯁꯦ꯫ ꯑꯣꯄꯣꯖꯤꯁꯟꯅ ꯋꯥ ꯉꯥꯡꯕꯗ ꯑꯣꯄꯣꯖꯤꯁꯟꯅꯦꯕ ꯂꯩꯔꯤꯁꯦ꯫ ꯍꯧꯖꯤꯛ ꯂꯩꯔꯤꯕ ꯏꯟꯗꯤꯌꯥ ꯕ꯭ꯂꯣꯛ ꯂꯩꯔꯤꯁꯦ ꯑꯣꯄꯣꯖꯤꯁꯟꯅꯦꯕ꯫ ꯑꯗꯣ ꯃꯣꯏꯅ ꯈꯔ ꯏꯁꯨ ꯄꯨꯊꯣꯔꯛꯏꯗꯨꯗ ꯑꯗꯨ ꯋꯥꯠꯂꯤ, ꯑꯗꯥ ꯋꯥꯠꯂꯤ, ꯌꯥꯝ ꯐꯕ ꯄꯣꯠꯅꯤ, ꯁꯖꯦꯁꯟ ꯄꯤꯕ, ꯑꯗꯨ ꯄꯨꯊꯣꯛꯑꯝꯃꯗꯤ ꯍꯦꯟꯅ ꯐꯖꯒꯗꯕꯅꯤ ꯀꯥꯏꯅ ꯁꯣꯁꯤꯌꯦꯜ ꯃꯦꯗꯤꯌꯥꯗ ꯊꯥꯒꯠꯅꯗꯅ ꯇꯧꯔꯤꯕꯁꯤꯡ ꯑꯉꯛ ꯑꯉꯛꯄꯅꯤ ꯍꯥꯏꯁꯦ꯫ ꯑꯩꯈꯣꯏꯒꯤ ꯀꯩ ꯍꯥꯏꯇꯥꯔꯦ, ꯃꯌꯥꯝ ꯑꯍꯜ ꯂꯃꯟꯅ ꯍꯥꯏꯅꯕꯗꯣ, ꯍꯨꯔꯥꯟꯕ ꯅꯀꯣꯛꯇ ꯅꯥꯄꯤ ꯄꯛꯑꯦ ꯀ ꯍꯥꯏꯕꯒꯤ ꯏꯁꯨꯁꯤ ꯍꯦꯛꯇ ꯑꯩꯈꯣꯏꯒꯤ MP ꯑꯅꯤꯁꯤꯅꯒ ꯂꯣꯏꯁꯤꯟꯕ ꯌꯥꯗꯕꯒꯤ ꯐꯤꯕꯝꯗꯒ ꯎꯕꯒꯤ ꯃꯑꯣꯡꯗ ꯂꯩꯔꯦ꯫ ꯁꯔꯀꯥꯔ ꯄꯥꯏꯁꯤ ꯀꯅꯥꯅꯣ ꯁꯤ ꯀꯥꯎꯊꯣꯛꯀꯨꯝꯕ, ꯁꯦꯟꯇꯔꯗꯁꯨ BJPꯅꯤ, ꯁ꯭ꯇꯦꯠꯇꯁꯨ BJPꯅꯤ꯫ ꯑꯗꯨꯅ ꯁ꯭ꯋꯥꯏꯁꯤꯗ ꯃꯤꯒꯤ ꯍꯦꯛ ꯀꯥꯎꯅꯕ ꯑꯃ ꯂꯩꯕꯗꯣ ꯑꯗꯨꯅꯤ ꯉꯁꯥꯏꯒꯤ ꯀꯥꯔꯇꯨꯅꯤꯁꯅ ꯍꯥꯏꯁꯦ꯫ ꯃꯤꯁꯦ ꯖꯥꯠ ꯖꯥꯠꯅꯤꯀꯣꯅ ꯄꯥꯔꯂꯥꯃꯦꯟꯗ ꯄꯨꯊꯣꯛꯄꯗꯨꯒꯤ ꯃꯇꯥꯡꯗ ꯃꯗꯨ ꯇ꯭ꯔꯣꯜ ꯇꯧꯗꯨꯅ ꯑꯃꯨꯛ, ꯑꯗꯒꯤ ꯃꯥꯏ ꯃꯇꯥꯡꯗ ꯑꯃꯨꯛ ꯋꯥ ꯍꯨꯜꯂ ꯉꯥꯡꯗꯅ ꯇꯧꯅꯕ ꯑꯃ ꯃꯅꯤꯄꯨꯔꯗ ꯎꯔꯤꯁꯦ꯫ ꯁꯤ ꯑꯉꯛꯄ ꯃꯅꯤꯄꯨꯔꯅꯤ ꯍꯥꯏꯁꯦ꯫ ꯃꯅꯤꯄꯨꯔꯁꯦ ꯖꯥꯠ ꯖꯥꯠ ꯊꯣꯛꯂꯛꯈꯤꯅꯤ ꯍꯥꯏꯗꯅ ꯑꯗꯨꯃꯥꯏꯅ ꯊꯝꯃꯛꯄ ꯌꯥꯝ ꯐꯖꯕ ꯋꯥꯍꯟꯊꯣꯛ ꯂꯩꯕ ꯀꯥꯔꯇꯨꯟꯅꯤꯅ ꯊꯝꯖꯒꯦ꯫ ꯃꯊꯪꯗ ꯂꯩꯔꯤꯁꯤꯅ ꯑꯩꯈꯣꯏ ꯁꯅꯥ ꯂꯩꯕꯥꯛꯀꯤ ꯂꯣꯏꯔꯦꯗꯅ ꯍꯥꯏꯕꯗꯨꯅꯤ꯫ ꯂꯣꯏꯔꯦꯗꯅ ꯍꯥꯏꯁꯤꯗ ꯑꯩꯈꯣꯏ ꯑꯍꯜ ꯑꯅꯤꯈꯛꯁꯦ ꯁꯥꯇꯤꯟꯒ ꯇꯧꯔꯒ ꯋꯥꯔꯤ ꯁꯥꯟꯅ ꯂꯥꯛꯄꯅꯤ꯫ ꯀꯩꯅꯣꯅꯗꯤ ꯖꯤꯔꯤꯗ ꯏꯪ ꯇꯞꯄ ꯍꯟꯖꯤꯜꯂꯦꯌꯦꯅ ꯍꯧꯖꯤꯛ ꯍꯥꯏꯁꯤꯅꯦ, ꯃꯅꯤꯄꯨꯔꯗ ꯏꯪ ꯇꯞꯄ ꯍꯟꯖꯤꯜꯂꯦ, ꯃꯤꯑꯣꯏ ꯑꯩꯈꯣꯏ 500ꯒꯤ ꯃꯊꯛꯇ ꯐꯥꯔꯦ, ꯑꯗꯒꯤ FIR 11,000 ꯄꯥꯜꯂꯦ ꯀꯥꯏꯅ ꯍꯥꯎꯁꯇ ꯊꯝꯈꯤꯕꯗꯨ, ꯑꯗꯩꯗꯅꯤ ꯃꯥ ꯍꯥꯏꯔꯛꯏꯁꯦ꯫ ꯀꯩꯅꯣꯅꯗꯤ ꯖꯤꯔꯤꯗ ꯏꯪ ꯇꯞꯄ ꯍꯟꯖꯤꯜꯂꯦꯌꯦꯅ ꯍꯥꯏꯕ, ꯑꯗꯩꯗ ꯑꯃꯁꯤꯅ ꯈꯨꯝꯃꯦ, ꯃꯩ ꯊꯥꯗꯣꯛꯈ꯭ꯔꯕ ꯃꯐꯝꯗꯨꯗ ꯀꯅꯥꯝꯇ ꯆꯪꯍꯟꯗ꯭ꯔꯦꯌꯦ, ꯍꯧꯖꯤꯛꯇꯤ ꯄꯨꯡꯆꯤꯛ ꯆꯤꯛꯑꯦꯌꯦ, ꯑꯗꯨꯅꯅꯦ ꯁꯥꯟꯇꯤ ꯐꯪꯉꯤ ꯍꯥꯏꯁꯦꯅ꯫ ꯑꯗꯨꯅ ꯍꯧꯖꯤꯛ ꯍꯧꯖꯤꯛꯁꯨ ꯉꯁꯤꯁꯨ ꯅꯣꯡꯉꯥꯜꯂꯝꯗꯥꯏꯗ ꯑꯩꯈꯣꯏ ꯉꯁꯤ ꯔꯥꯍꯨꯜ ꯒꯥꯟꯙꯤ ꯂꯥꯛꯀꯗꯕ ꯖꯤꯔꯤꯕꯥꯝꯗ ꯊꯨꯡꯈ꯭ꯔꯦ꯫ ꯊꯨꯡꯕꯅ ꯅꯣꯡꯃꯩ ꯀꯥꯞꯅꯗꯅ ꯄꯨꯂꯤꯁꯀ, ꯃꯅꯤꯄꯨꯔ ꯄꯨꯂꯤꯁ ꯀꯃꯥꯟꯗꯣ ꯀꯥꯞꯅꯕ, ꯑꯗꯒꯤ ꯆꯦꯟꯅꯕꯅꯤ ꯍꯥꯏꯕ ꯑꯅꯤ ꯐꯥꯕꯒꯤ ꯄꯥꯎ ꯑꯩꯈꯣꯏꯁꯨ ꯇꯥꯕ ꯐꯪꯉꯤ꯫ ꯑꯗꯒꯤ ꯍꯥꯟꯅꯒꯤ ꯑꯦꯛꯁ MLA ꯕꯤꯔꯦꯟꯒꯤ ꯌꯨꯝꯁꯨ ꯃꯩ ꯊꯥꯗꯣꯛꯑꯝꯃꯦ ꯍꯥꯏꯕꯒꯤ ꯄꯥꯎ ꯂꯩ꯫ ꯑꯗꯨꯅ ꯁ꯭ꯋꯥꯏꯁꯤꯗ ꯂꯝꯕꯤꯗ ꯊꯤꯡꯕ, ꯑꯗꯨ ꯔꯥꯍꯨꯜ ꯒꯥꯟꯙꯤ ꯂꯥꯛꯑꯀꯥꯟꯗ ꯎꯅꯈꯤꯕ ꯄꯥꯎꯁꯨ ꯂꯩ꯫ ꯑꯗꯨꯒꯤ ꯐꯤꯕꯝꯗꯨꯅꯤ ꯂꯩꯔꯤꯁꯦ꯫ ꯑꯗꯨꯅ ꯀꯔꯤ ꯄꯨꯔꯛꯀꯗꯒꯦ? ꯔꯥꯍꯨꯜ ꯒꯥꯟꯙꯤ ꯉꯁꯤ ꯑꯃꯨꯛ ꯏꯝꯐꯥꯜꯗ ꯊꯨꯡꯂꯒ ꯑꯃꯨꯛ ꯆꯨꯔꯆꯥꯟꯄꯨꯔ, ꯃꯣꯏꯔꯥꯡ ꯆꯠꯂꯒ ꯑꯃꯨꯛ ꯅꯨꯡꯗꯥꯡꯋꯥꯏꯔꯝꯗ ꯄ꯭ꯔꯦꯁ ꯀꯟꯐꯔꯦꯟꯁ ꯄꯥꯡꯊꯣꯛꯀꯗꯕꯅꯤ꯫ ꯑꯗꯨꯅ ꯑꯗꯨ ꯐꯤꯕꯝꯗꯨ ꯌꯦꯡꯁꯤ, ꯀꯔꯤ ꯂꯩꯒꯦ ꯍꯥꯏꯕꯗꯣ꯫ ꯑꯗꯨꯅ ꯁ꯭ꯋꯥꯏꯁꯤꯗꯅꯤ ꯍꯧꯖꯤꯛ ꯃꯅꯤꯄꯨꯔ ꯂꯩꯕ ꯏꯁꯨꯁꯦ, ꯀꯗꯥꯏꯗ ꯁꯥꯟꯇꯤ ꯐꯪꯉꯤꯅꯣ ꯍꯥꯏꯕꯒꯤ ꯄ꯭ꯔꯖꯥꯁꯤꯡꯅ ꯈꯜꯂꯤꯕ ꯋꯥꯈꯜꯂꯣꯟꯗꯨ ꯊꯝꯃꯛꯄ ꯌꯥꯝ ꯐꯖꯕ ꯀꯥꯔꯇꯨꯟꯅꯦꯅ ꯊꯝꯖꯒꯦ꯫ ꯃꯊꯪꯗ ꯂꯩꯔꯤꯁꯤꯅ ꯄꯣꯛꯅꯐꯝꯒꯤ ꯕꯥꯂꯣꯍꯦ ꯍꯥꯏꯕꯗꯨꯅꯤ꯫ ꯕꯥꯂꯣꯍꯦꯁꯤꯗ ꯌꯦꯡꯕꯤꯌꯨ, ꯂꯝꯕꯤ ꯐꯠꯇꯕꯒꯤ ꯑꯦꯛꯁꯤꯗꯦꯟ ꯊꯣꯛꯄꯅꯦꯕ꯫ ꯑꯗꯩꯗ ꯄꯨꯂꯤꯁꯇꯨꯅ ꯉꯁꯥꯏꯒꯤ ꯒꯥꯔꯤ ꯊꯧꯗꯨꯗ ꯆꯩꯕꯒꯤ ꯐꯤꯕꯝꯅꯤ꯫ ꯂꯝꯕꯤꯁꯤ, ꯂꯝꯕꯤꯒꯤ ꯐꯤꯕꯝ ꯈꯪꯗ꯭ꯔꯣ? ꯀꯔꯝ ꯊꯧꯔꯤꯕ ꯒꯥꯔꯤꯅꯣ, ꯍꯥ? ꯌꯦꯡ ꯌꯦꯡꯗ ꯆꯠꯂꯨꯅꯦꯅ ꯃꯥ ꯉꯛꯄꯗꯨꯅꯤ꯫ ꯂꯝꯕꯤ ꯐꯠꯇꯕꯒꯤ ꯑꯦꯛꯁꯤꯗꯦꯟ ꯊꯣꯛꯄꯗꯨꯅ ꯑꯃꯨꯛ ꯄꯨꯂꯤꯁꯇꯨꯅ ꯃꯉꯣꯟꯗ ꯆꯩꯕꯤꯕꯒꯤ ꯋꯥꯗꯨꯅꯤ꯫ ꯂꯝꯕꯤ ꯐꯠꯇꯦ ꯈꯪꯗ꯭ꯔꯣ? ꯐꯠꯇ꯭ꯔꯗꯤ ꯅꯪ ꯌꯦꯡ ꯌꯦꯡ ꯊꯧꯒꯗꯕꯅꯦꯅ꯫ ꯑꯗꯨꯅ ꯅꯣꯛꯅꯤꯡꯕꯗꯨꯅꯤ ꯐꯥꯎꯔꯤꯕ ꯌꯥꯝꯁꯤꯗ ꯎꯠꯅꯤꯡꯉꯤꯁꯦ꯫ ꯑꯗꯨꯅ ꯍꯧꯖꯤꯛ ꯂꯝꯕꯤ ꯊꯣꯡꯒꯤ ꯐꯤꯕꯝ ꯐꯖꯅ ꯂꯩꯔꯦ꯫ ꯈꯨꯜꯂꯛ ꯃꯌꯥꯝꯁꯦ ꯆꯪꯉ ꯌꯦꯡꯕꯤꯌꯨ꯫ ꯅꯆꯤꯟꯅꯥꯗꯤ ꯀꯥꯏꯕ, ꯁꯤ ꯑꯣꯚꯔꯕ꯭ꯔꯤꯖ ꯃꯊꯛꯀꯁꯦ ꯄꯨꯡꯀꯥꯏ ꯀꯥꯏꯅ ꯁꯤꯗꯤ ꯑꯦꯛꯁꯤꯗꯦꯟ ꯊꯣꯛꯀꯗꯧꯕ ꯌꯩꯁꯤꯟꯗꯅ ꯇꯧꯕ ꯃꯌꯥꯝꯁꯨ ꯌꯥꯎꯔꯤꯕꯅꯤ꯫ ꯑꯗꯣ ꯉꯔꯥꯡꯗꯨ ꯑꯩꯈꯣꯏ ꯀꯩꯅꯣꯒꯤ ꯎꯔꯤꯄꯣꯛ ꯀꯦꯟꯗ꯭ꯔꯒꯤ MLAꯅ ꯌꯦꯡꯁꯤꯟꯗꯅ ꯃꯁꯤ ꯁꯦꯝꯅꯕ ꯍꯣꯠꯅꯒꯅꯤ ꯈꯣꯠꯅꯒꯅꯤ ꯍꯥꯏꯕ ꯋꯥꯐꯝ ꯐꯣꯡꯗꯣꯛꯈꯤꯕꯗꯤ ꯂꯩ꯫ ꯉꯁꯤ ꯐꯥꯎꯗꯤ ꯁꯦꯝꯍꯧꯗ꯭ꯔꯤ꯫ ꯑꯗꯨꯒꯤ ꯋꯥꯔꯤꯗꯨꯅꯤ ꯂꯩꯔꯤꯁꯦ꯫ ꯑꯗꯨꯅ ꯁ꯭ꯋꯥꯏꯁꯤꯗ ꯂꯝꯕꯤ ꯐꯠꯇꯕꯗ ꯑꯦꯛꯁꯤꯗꯦꯟ ꯊꯣꯛꯄꯗꯨꯗ, ꯑꯦꯛꯁꯤꯗꯦꯟ ꯊꯣꯛꯏꯕꯗꯨ ꯑꯗꯨꯗ ꯆꯩꯕꯤꯕꯒꯤ ꯁꯤꯟꯅꯤ꯫ ꯄꯨꯂꯤꯁꯅ ꯆꯩꯕꯅꯣ, ꯂꯝꯕꯤꯒꯤ ꯐꯤꯕꯝ ꯈꯪꯗ꯭ꯔꯣ? ꯀꯔꯝꯅ ꯊꯧꯔꯤꯕ ꯒꯥꯔꯤꯅꯣ, ꯍꯥ? ꯌꯦꯡ ꯌꯦꯡꯗꯅ ꯆꯠꯂꯨꯅꯦ ꯀꯥꯏꯅꯒ ꯆꯩꯕꯤꯕꯒꯤ ꯁꯤꯟꯗꯨꯅꯤ꯫ ꯌꯥꯝ ꯐꯖꯕ ꯍꯥꯏꯇꯥꯔꯦ꯫ ꯋꯥꯍꯟꯊꯣꯛ ꯂꯩꯕ ꯁꯣꯏꯔ ꯃꯇꯨꯡꯗ ꯑꯗꯨꯗ ꯑꯃꯨꯛ ꯆꯩꯕꯤꯕꯒꯤ ꯄꯣꯠꯇꯨꯅꯤ꯫ ꯃꯊꯪꯗ ꯂꯩꯔꯤꯁꯤꯅ ꯑꯩꯈꯣꯏ ꯍꯨꯌꯦꯟ ꯂꯥꯟꯄꯥꯎꯒꯤ "ꯑꯁ ꯂꯣꯏꯔꯦ" ꯍꯥꯏꯕꯗꯨꯅꯤ꯫ ꯂꯣꯏꯔꯦ ꯁꯤꯗ ꯑꯩꯈꯣꯏꯒꯤ ꯉꯁꯥꯏꯒꯤ ꯃꯟꯇ꯭ꯔꯤ MLAꯁꯤꯅ ꯃꯌꯥꯝꯁꯤꯗ ꯑꯩꯈꯣꯏ ꯃꯩ ꯐꯪꯗ꯭ꯔꯦ ꯍꯥꯏꯕꯗꯨꯗ ꯄꯣꯗꯣꯟ ꯑꯣꯏꯅ ꯌꯦꯟꯕꯒꯤ ꯁꯤꯟꯅꯦ꯫ ꯑꯗꯨꯗ ꯃꯥꯅ ꯃꯌꯥꯝꯅ ꯍꯪꯉꯛꯑꯦ, "ꯁꯥꯔ, ꯀꯔꯤꯒꯤ ꯄꯣꯗꯣꯟ ꯑꯣꯏꯕꯤꯔꯕꯅꯣꯅ?" ꯄꯣꯗꯣꯟꯁꯤ ꯌꯦꯟꯕꯁꯤꯗ ꯃꯌꯥꯝꯁꯤꯗ꯫ ꯑꯗ ꯃꯥꯅ ꯍꯥꯏꯔꯛꯑꯦ, ꯃꯤꯅꯤꯁꯇꯔꯁꯤꯅ, "ꯃꯌꯥꯝ ꯃꯩ ꯐꯪꯗꯦ ꯍꯥꯏꯕꯗꯨꯗ ꯄꯣꯗꯣꯟ ꯌꯦꯟꯕ ꯍꯧꯖꯕꯅꯤ, ꯅꯣꯡꯃ ꯀꯦꯟꯗꯜꯁꯨ ꯌꯦꯟꯖꯒꯅꯤꯅ"꯫ ꯄꯣꯗꯣꯟ ꯌꯦꯡꯉꯗꯤ, ꯄꯣꯗꯣꯟ ꯅꯪ ꯌꯦꯜꯂꯤ ꯀꯔꯤꯝ ꯀꯥꯟꯅꯔꯣꯏ, ꯀꯦꯔꯣꯁꯤꯟ ꯆꯪꯗꯣꯔꯤꯅꯤ꯫ ꯑꯗꯨꯗ, ꯑꯗꯒꯤ ꯑꯃꯔꯣꯝꯗ ꯀꯥꯟꯅꯗꯕꯗ ꯇꯧꯕ ꯍꯥꯏꯇꯥꯔꯦ꯫ ꯑꯗꯨꯅ ꯀꯦꯟꯗꯜ ꯌꯦꯟꯗꯣꯏꯅꯤ, ꯀꯦꯟꯗꯜꯗꯨꯗꯗꯤ ꯌꯥꯔꯣꯏ, ꯏꯂꯦꯛꯇ꯭ꯔꯤꯛꯅꯤ ꯄꯥꯝꯃꯤꯁꯦ꯫ ꯑꯗꯨꯅ ꯃꯩ ꯐꯪꯗꯦ ꯍꯥꯏꯗꯨꯗ ꯄꯣꯗꯣꯟꯒ ꯀꯦꯟꯗꯜꯒ ꯌꯦꯟꯕꯅꯤ ꯍꯥꯏꯗꯅ꯫ ꯄꯣꯗꯣꯟꯒ ꯀꯦꯟꯗꯜꯒꯅꯗꯤ ꯀꯝꯄ꯭ꯌꯨꯇꯔ ꯊꯥꯒꯠꯄ ꯌꯥꯔꯣꯏꯗꯣ, ꯑꯗꯨꯅ ꯃꯣꯕꯥꯏꯜ ꯆꯥꯔꯖ ꯇꯧꯕ ꯌꯥꯔꯣꯏ꯫ ꯑꯗꯨꯅꯤ ꯁ꯭ꯋꯥꯏꯁꯤꯗ ꯅꯣꯛꯅꯤꯡꯕꯁꯨ ꯐꯥꯎꯍꯟꯕ, "ꯅꯣꯏ ꯃꯌꯥꯝ ꯃꯩ ꯐꯪꯗꯦ ꯑꯗꯨꯗ ꯑꯩꯅꯦ ꯄꯣꯗꯣꯟ ꯌꯦꯟꯕꯅꯤꯀꯣ, ꯀꯦꯟꯗꯜꯁꯨ ꯌꯦꯜꯂꯛꯈꯤꯅꯦꯅ"꯫ ꯅꯣꯛꯅꯤꯡꯕ ꯄꯣꯠꯅꯤ꯫ ꯑꯗꯨꯝ ꯈꯔ ꯑꯗꯨꯝ ꯇꯧꯗꯕ ꯌꯥꯗꯦꯅ ꯇꯧꯕ, ꯑꯗꯨꯅ ꯃꯩ ꯐꯪꯗꯦ ꯍꯥꯏꯕꯗꯤ ꯑꯩꯈꯣꯏ ꯏꯂꯦꯛꯇ꯭ꯔꯤꯛ ꯐꯪꯗꯦ ꯍꯥꯏꯕꯅꯤ, ꯄꯣꯠꯊꯣꯡꯒ ꯀꯦꯟꯗꯜꯒꯒꯤ ꯋꯥꯔꯤ ꯅꯠꯇꯦ꯫ ꯑꯗꯨꯅ ꯍꯥꯏꯕ ꯋꯥꯐꯝꯗꯨ ꯊꯝꯕ ꯌꯥꯝ ꯐꯖꯕ, ꯁꯤꯁꯨ ꯀꯥꯔꯇꯨꯟꯅꯦꯅ ꯊꯝꯖꯒꯦ꯫ ꯃꯊꯪꯗ ꯂꯩꯔꯤꯁꯤꯅ ꯑꯩꯈꯣꯏ ꯏꯆꯦꯜ ꯑꯦꯛꯁꯄ꯭ꯔꯦꯁꯀꯤ ꯅꯩꯔꯦ ꯍꯥꯏꯕꯗꯨꯅꯤ꯫ ꯅꯩꯔꯦ ꯍꯥꯏꯁꯤꯗ ꯌꯦꯡꯕꯤꯌꯨ, ꯑꯩꯈꯣꯏꯒꯤ ꯀꯩꯅꯣ, ꯍꯧꯖꯤꯛꯁꯤ ꯑꯗꯨꯝ ꯈꯤꯇꯪ ꯑꯐꯕ ꯑꯃ ꯊꯣꯛꯂꯛꯑꯒꯗꯤ ꯃꯌꯥꯝꯅ ꯑꯗꯨꯝ ꯂꯤꯗꯔ ꯑꯣꯏꯅ ꯈꯟꯕ, ꯑꯗꯨ ꯂꯩ ꯄꯔꯦꯡ ꯍꯨꯛꯄ, ꯑꯗꯨꯒꯨꯝꯕ ꯃꯌꯥꯝꯗꯨꯅꯤ꯫ ꯑꯗ ꯃꯥꯅꯦ, ꯁꯤꯒꯤ ꯇꯥꯟꯖꯥꯁꯤꯗ ꯂꯩ ꯄꯔꯦꯡ ꯍꯨꯛꯍꯧꯗ꯭ꯔꯒ ꯀꯔꯝ ꯀꯥꯟꯗ ꯍꯨꯛꯇꯣꯏꯅꯣ, ꯀꯗꯥꯏ ꯀꯗꯥꯏꯅ ꯂꯩ ꯄꯔꯦꯡ ꯍꯨꯛꯄꯅꯦ꯫ ꯑꯃꯁꯤꯅ ꯈꯤꯇꯪ ꯇꯧꯕ ꯌꯥꯕ ꯅꯠꯇꯦ, ꯍꯦꯛꯇ ꯂꯥꯏ ꯂꯥꯠꯄꯒꯨꯝ ꯂꯥꯠꯀꯅꯤ, ꯈꯔ ꯂꯩꯔꯗꯤ ꯑꯃꯨꯛ ꯃꯥꯡꯈ꯭ꯔꯒꯅꯤ, ꯔꯥꯖꯅꯤꯇꯤꯒꯤ ꯊꯕꯛꯁꯤ ꯅꯣꯡꯂꯩ ꯅꯨꯡꯁꯤꯠꯀꯨꯝꯕꯅꯤꯗꯥꯅ ꯍꯧꯖꯤꯛ ꯃꯌꯥꯝꯅ ꯄꯥꯝꯅꯕ ꯑꯗꯨꯝ ꯌꯥꯎꯕ, ꯑꯗꯩ ꯈꯔ ꯂꯩꯔꯒꯅ ꯑꯃꯨꯛ ꯔꯥꯖꯅꯤꯇꯤꯒꯤ ꯑꯁꯦꯡꯕ ꯃꯆꯨ ꯂꯥꯛꯑꯀꯥꯟꯗ ꯃꯥꯡꯈꯤꯕ, ꯑꯗꯨ ꯃꯥꯡꯍꯟꯅꯤꯡꯗꯕꯒꯤ ꯌꯥꯝꯅ ꯐꯖꯕ ꯑꯁꯤꯁꯨ ꯃꯦꯁꯦꯖ ꯑꯃ ꯄꯤꯕ ꯀꯥꯔꯇꯨꯟꯅꯦꯅ ꯊꯝꯖꯒꯦ꯫ ꯃꯊꯪꯗ ꯂꯩꯔꯤꯁꯤꯅ ꯑꯩꯈꯣꯏ ꯃꯅꯤꯄꯨꯔ ꯅ꯭ꯌꯨꯁꯀꯤ ꯗꯁꯥꯅꯤ ꯍꯥꯏꯕꯗꯨꯅꯤ꯫ ꯗꯁꯥꯅꯤ ꯍꯥꯏꯁꯤꯗ ꯌꯦꯡꯕꯤꯌꯨ, ꯑꯗꯩꯗ ꯉꯁꯥꯏꯒꯤ ꯃꯟꯇ꯭ꯔꯤꯁꯤ ꯂꯩꯔꯦ, ꯃꯇꯨꯡꯗ ꯒꯥꯔꯗꯀ ꯉꯥꯛꯑꯅꯤꯅ, ꯑꯗ ꯉꯁꯥꯏꯒꯤ ꯂꯧꯃꯤꯁꯤꯅ ꯍꯥꯏꯔꯦ, "ꯁꯪꯒꯣꯜ ꯀꯨꯞꯅꯕ ꯖꯤꯡꯒ ꯄꯤꯕꯤꯕ ꯑꯩꯒꯤ ꯁꯟ ꯌꯥꯝꯅ ꯍꯔꯥꯎꯖꯔꯦꯅ"꯫ ꯑꯩꯈꯣꯏ ꯁꯪꯒꯣꯜꯒꯤꯗꯤ ꯄꯤꯕꯤꯔꯦ, ꯌꯨꯝꯒꯤ ꯃꯤꯒꯤ ꯂꯩꯒꯗꯕ ꯃꯌꯥꯝꯗꯨꯗꯤ ꯄꯤꯗꯕ ꯃꯌꯥꯝꯁꯨ ꯌꯥꯎꯔꯤ, ꯍꯧꯖꯤꯛ ꯍꯧꯖꯤꯛ ꯍꯣꯔꯒ ꯂꯩꯕ ꯃꯌꯥꯝꯁꯨ ꯌꯥꯎꯔꯤ ꯑꯗꯥꯏꯗꯨꯗꯅꯤ꯫ ꯑꯗꯨꯅ ꯉꯁꯥꯏꯒꯤ ꯁꯪꯒꯣꯜꯒꯤ ꯂꯩꯅꯕ ꯖꯤꯡꯒ ꯄꯤꯕꯤꯕ, ꯑꯗꯨꯅ ꯁꯟꯗꯣ ꯌꯥꯝ ꯍꯔꯥꯎꯖꯔꯦꯅ ꯈꯔꯁꯨ, ꯀꯩ ꯍꯥꯏꯇꯥꯔꯦ, ꯀꯔꯦꯝꯅꯕ ꯍꯥꯏꯇꯥꯔꯦ, ꯀꯔꯦꯝꯅꯔꯒ ꯍꯧꯖꯤꯛ ꯂꯩꯔꯤꯕ ꯂꯩꯉꯥꯛꯀꯤꯁꯤꯗ ꯑꯆꯧꯕ ꯃꯦꯁꯦꯖ ꯑꯃ ꯄꯤꯕ ꯀꯥꯔꯇꯨꯟꯅꯦꯅ ꯊꯝꯖꯒꯦ꯫ ꯃꯊꯪꯗ ꯂꯩꯔꯤꯁꯤꯅ ꯑꯩꯈꯣꯏ ꯄꯤꯄꯜꯁ ꯀ꯭ꯔꯣꯅꯤꯀꯜꯒꯤꯅꯤ꯫ ꯄꯤꯄꯜꯁ ꯀ꯭ꯔꯣꯅꯤꯀꯜꯒꯤ ꯃꯣꯠꯂꯤ ꯃꯟꯗꯦꯅ꯫ ꯃꯣꯠꯂꯤ ꯃꯟꯗꯦꯁꯤꯗ ꯑꯩꯈꯣꯏ ꯃꯥꯏ ꯅꯨꯄꯤꯁꯤꯅ ꯆꯥꯔ ꯍꯤꯟꯖꯥꯡꯅ ꯊꯣꯡꯕ ꯂꯩꯔꯦ꯫ ꯑꯗ ꯃꯥꯏ ꯅꯨꯄꯥꯁꯤꯒ ꯋꯥꯔꯤ ꯁꯥꯟꯅꯕꯒꯤ ꯈꯟꯕꯒꯤ ꯃꯑꯣꯡꯅꯤ꯫ "They should regret for the inconvenience caused by the parliament effects." ꯍꯧꯖꯤꯛ ꯄꯥꯔꯂꯥꯃꯦꯟ ꯏꯐꯦꯛꯁꯤꯅ ꯍꯧꯖꯤꯛ ꯂꯩꯗꯨꯅꯤ, ꯉꯁꯥꯏ ꯌꯥꯎꯈꯤꯕꯗꯣ, ꯋꯥ ꯉꯥꯡꯕꯗ ꯍꯧꯖꯤꯛꯁꯤ ꯑꯗꯨ ꯄꯨꯊꯣꯛꯏꯒ ꯄꯨꯊꯣꯛꯇꯦꯒ ꯀꯥꯏꯅ ꯉꯥꯡꯅꯕ, ꯑꯗꯒꯤ ꯑꯣꯖꯥꯒꯤꯗꯣ ꯄꯣꯄꯨꯂꯔꯤꯇꯤ ꯇꯥꯟꯕ ꯃꯥꯜꯂꯤ ꯀꯥꯏꯅꯒ ꯄꯨꯊꯣꯛꯑ ꯀꯗꯥꯏꯗꯒꯤ ꯊꯣꯛꯂꯛꯑꯒ ꯉꯥꯡꯉꯛꯏꯕ ꯃꯌꯥꯝꯁꯤꯡꯁꯤ ꯌꯥꯝꯅ ꯅꯣꯛꯅꯤꯡꯕ ꯍꯥꯏꯇꯥꯔꯦ꯫ ꯑꯗꯨꯒ ꯑꯩꯈꯣꯏꯒꯤ ꯀꯩ ꯍꯥꯏꯇꯥꯔꯦ, ꯃꯅꯤꯄꯨꯔꯗ ꯑꯅꯧꯕ ꯑꯃ ꯑꯣꯏꯁꯨ ꯑꯣꯏꯕ ꯍꯥꯏꯇꯥꯔꯦ꯫ ꯑꯩꯈꯣꯏꯒꯤ MP ꯑꯃꯅ ꯉꯥꯡꯕꯅꯒ ꯏꯁꯨ ꯑꯣꯏꯅꯒ ꯁꯤꯗ ꯈꯟꯅꯗꯅ ꯇꯧꯕꯁꯤ ꯌꯥꯝ ꯐꯖꯕ ꯄꯣꯠꯅꯤ꯫ ꯁꯨꯃꯥꯏꯅ ꯍꯦꯟꯅ ꯊꯧꯅꯥ ꯂꯩꯕ ꯊꯣꯛꯂꯛꯑꯒꯗꯤ ꯍꯦꯟꯅ ꯐꯅꯤ꯫ ꯑꯗꯨꯅ ꯁꯤꯒꯨꯝꯕ ꯃꯌꯥꯝ ꯉꯥꯡꯕ ꯈꯪꯉꯛꯄꯗꯒ ꯑꯗꯨ ꯄꯨꯊꯣꯛꯇꯦ ꯀꯥꯏꯅ ꯇꯧꯕꯁꯤ ꯌꯥꯝ ꯐꯖꯕ ꯄꯣꯠꯅꯤ꯫ ꯑꯩꯈꯣꯏꯅ ꯇꯥꯖꯕꯗ ꯇꯣꯉꯥꯟ ꯇꯣꯉꯥꯟꯕ MP ꯃꯌꯥꯝ ꯑꯃ ꯆꯠꯂꯒ ꯑꯥꯗ ꯎꯏꯔꯒ ꯂꯥꯛꯈꯤꯕ, ꯑꯗꯒꯤ ꯁꯩꯔꯦꯡ ꯏꯔꯒ ꯂꯥꯛꯈꯤꯕ ꯃꯌꯥꯝ ꯑꯃ ꯌꯥꯎꯏ ꯍꯥꯏꯕ ꯑꯩꯈꯣꯏꯅ ꯃꯃꯥꯡꯗ ꯊꯦꯡꯅꯖꯈ꯭ꯔꯦ꯫ ꯑꯗꯨꯅ ꯈꯖꯤꯛꯇꯪꯗꯤ ꯑꯗꯨꯅ ꯄꯨꯊꯣꯛꯑꯀꯥꯟꯗꯨꯗ ꯑꯗꯨꯒ ꯂꯣꯟꯁꯨ ꯃꯉꯥꯏꯔꯦ, ꯂꯣꯟꯂꯤꯁꯨ ꯈꯪꯕ ꯑꯃ ꯗꯔꯀꯥꯔ ꯑꯣꯏ꯫ ꯍꯤꯟꯗꯤ ꯐꯖꯅ ꯈꯪꯕ ꯉꯝꯗꯕ, ꯐꯖꯅꯁꯨ ꯂꯣꯟ ꯉꯝꯗꯕ, ꯕꯖꯥꯔ ꯕꯁꯥꯗ ꯂꯣꯟꯕꯗꯨ ꯀꯥꯟꯅꯗꯦ꯫ ꯑꯗꯨ ꯑꯣꯏꯔꯒꯗꯤ ꯃꯩꯇꯩꯂꯣꯟꯗ ꯐꯖꯅ ꯉꯥꯡꯉꯒ ꯑꯩꯈꯣꯏ ꯃꯣꯏꯗ ꯇ꯭ꯔꯥꯟꯁꯂꯦꯇꯔꯗꯨꯗ ꯍꯟꯗꯣꯛꯍꯜꯂꯒ ꯈꯪꯍꯟꯕꯅ ꯐꯩ꯫ ꯑꯗꯨꯅ ꯁ꯭ꯋꯥꯏꯁꯤꯗ ꯌꯥꯝꯅ ꯑꯩꯈꯣꯏꯒꯤ ꯋꯥꯏꯜ ꯑꯦꯅꯤꯃꯦꯜ, ꯗꯣꯃꯦꯁꯇꯤꯛ ꯑꯦꯅꯤꯃꯦꯜ ꯍꯥꯏꯅ ꯃꯌꯥꯝ ꯍꯧꯖꯤꯛ ꯚꯥꯏꯔꯦꯜ ꯑꯣꯏꯔꯒ ꯂꯩꯔꯤꯕꯅꯤꯅ ꯈꯤꯇꯪ ꯈꯤꯇꯪ꯫ ꯑꯗꯨꯅ ꯍꯧꯖꯤꯛ ꯆꯥꯏꯅꯤꯁꯀꯤ ꯑꯣꯏꯔꯣ, ꯃꯣꯏ ꯖꯄꯥꯅꯤꯁ ꯑꯣꯏꯔꯣ, ꯃꯣꯏ ꯃꯁꯨ ꯃꯔꯣꯟꯗ ꯑꯗꯨꯝ ꯉꯥꯡꯉꯤꯗꯨꯅꯤ꯫ ꯑꯗꯨꯒ ꯀꯅꯥꯒꯨꯝꯕ ꯈꯔꯅ ꯇ꯭ꯔꯥꯟꯁꯂꯦꯠ ꯇꯧꯕ, ꯏꯪꯂꯤꯁꯇ ꯇ꯭ꯔꯥꯟꯁꯂꯦꯠ ꯇꯧꯕ, ꯀꯔꯤ ꯇꯧꯕ ꯑꯗꯨꯝ ꯌꯥꯎꯏ꯫ ꯑꯗꯨꯅ ꯑꯩꯈꯣꯏꯒꯤꯁꯨ ꯂꯩꯔꯤꯕ ꯄꯣꯠꯇꯨꯗ ꯌꯥꯝ ꯁꯦꯡꯅ ꯏꯃꯥ ꯂꯣꯟꯗꯨꯗ ꯐꯖꯅ ꯍꯥꯏꯔ ꯂꯣꯏꯔꯦ꯫ ꯍꯧꯖꯤꯛꯇꯤ ꯂꯣꯏꯅ ꯆꯥꯎꯈꯠꯂꯕꯅꯤ꯫ ꯑꯩꯅ ꯉꯥꯡꯉꯤꯕ ꯂꯣꯟꯗꯣ ꯑꯇꯣꯞꯄ ꯂꯣꯟ ꯑꯃꯗ ꯂꯣꯏꯅ ꯆꯞ ꯆꯥꯅ ꯑꯗꯨꯝ ꯇ꯭ꯔꯥꯟꯁꯂꯦꯠ ꯇꯧꯕ ꯌꯥꯕ, ꯑꯣꯗꯤꯑꯣ ꯑꯣꯏꯅꯁꯨ ꯂꯣꯏꯅ ꯌꯥꯔꯕ ꯄꯣꯠ ꯂꯩꯔꯕꯅꯤ꯫ ꯇꯦꯛꯅꯣꯂꯣꯖꯤꯁꯤ ꯌꯥꯝ ꯆꯥꯎꯈꯠꯂꯕꯅꯤ꯫ ꯑꯗꯨꯅ ꯑꯗꯨꯋꯥꯏ ꯄꯣꯠꯇꯨꯗ ꯇꯧꯕ ꯐꯕꯗꯨꯅ ꯋꯥ ꯉꯥꯡꯕꯗ ꯃꯅꯨꯡ ꯌꯧꯗꯕꯒꯤ ꯄꯣꯠ ꯃꯌꯥꯝ ꯑꯃ ꯌꯥꯎꯕ꯫ ꯑꯗꯨꯅ ꯍꯟꯗꯛꯀꯤ ꯄꯥꯔꯂꯥꯃꯦꯟꯗ ꯉꯥꯡꯕꯗꯨꯗ ꯃꯥ ꯍꯥꯏꯔꯛꯏꯅꯤ, "They should regret for the inconveniences caused by the parliament effect on people like you and others." ꯑꯗꯨꯅ ꯍꯟꯗꯛꯀꯤꯁꯤꯗ ꯃꯌꯥꯝꯁꯤꯅ ꯇꯧꯅꯔꯤꯕ ꯃꯌꯥꯝꯗꯨ ꯅꯣꯛꯅꯤꯡꯕ ꯑꯃꯁꯨ ꯐꯥꯎꯕꯗꯨꯅꯤ꯫ ꯑꯗꯨꯅ ꯏꯁꯨ, ꯑꯦꯅꯤ ꯏꯁꯨꯗ ꯄꯨꯊꯣꯛꯑꯀꯥꯟꯗ ꯈꯟꯅꯕ ꯊꯝꯕ ꯍꯥꯏꯕꯁꯤ ꯃꯊꯧ ꯇꯥꯏ꯫ ꯖꯤ ꯍꯨꯖꯨꯔꯒꯤ ꯊꯕꯛ ꯇꯣꯛꯁꯤ ꯀꯥꯏ ꯍꯥꯏꯕꯒꯤ ꯐꯤꯕꯝꯗꯨꯅꯤ ꯇꯝꯃꯤꯁꯤ꯫ ꯌꯥꯝ ꯐꯖꯕ, ꯁꯤꯁꯨ ꯋꯥꯍꯟꯊꯣꯛ ꯂꯩꯕ ꯀꯥꯔꯇꯨꯟꯅꯦꯅ ꯊꯝꯖꯒꯦ꯫ ꯑꯗꯨꯅ ꯉꯁꯤꯒꯤꯗꯤ ꯑꯗꯨꯝꯕ ꯏꯂꯤꯠ TVꯒꯤ ꯇꯦꯁ ꯑꯣꯐ ꯀꯥꯔꯇꯨꯟ, ꯀꯥꯔꯇꯨꯟꯒꯤ ꯃꯍꯥꯎ ꯃꯇꯥꯡ ꯑꯁ꯭ꯋꯥꯏ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯕꯒ ꯂꯣꯏꯅꯅ ꯀꯥꯏꯖꯔꯤ, ꯄꯤꯅꯕꯤꯔꯁꯤ꯫ ꯀꯥꯂꯦꯟ ꯊꯥꯗ ꯃꯅꯤꯄꯨꯔꯒꯤ ꯃꯤꯌꯥꯝꯗ ꯈꯪꯍꯟꯖꯕ ꯍꯛꯁꯦꯜꯒꯤ ꯆꯠꯅ ꯀꯥꯡꯂꯣꯟ꯫ ꯌꯥꯔꯤꯕ ꯃꯈꯩ ꯏꯁꯤꯡ ꯃꯔꯥꯡ ꯀꯥꯏꯅ ꯊꯛꯄꯤꯌꯨ꯫ ꯈꯧꯔꯥꯡꯕ ꯏꯐꯥꯎ ꯐꯥꯎꯗ꯭ꯔꯕꯁꯨ, ꯆꯠꯊꯣꯛꯄ ꯃꯇꯝꯗ ꯊꯛꯅꯕ ꯏꯁꯤꯡ ꯂꯣꯏꯅꯔꯒ ꯆꯠꯄꯤꯌꯨ꯫ ꯑꯣꯔꯦꯜ ꯔꯤꯍꯥꯏꯗ꯭ꯔꯦꯁꯟ ꯁꯣꯂꯨꯁꯟ, ORS ꯅꯠꯇ꯭ꯔꯒ ꯌꯨꯝꯗ ꯁꯦꯝꯕ ꯆꯝꯄ꯭ꯔꯥ ꯃꯍꯤ ꯅꯠꯇ꯭ꯔꯒ ꯍꯩ ꯃꯍꯤ ꯁꯤꯖꯤꯟꯅꯕꯤꯌꯨ꯫ ꯃꯇꯝ ꯃꯇꯝꯒꯤ ꯃꯅꯥ ꯃꯁꯤꯡ, ꯎꯍꯩ ꯋꯥꯍꯩ ꯆꯥꯕꯤꯌꯨ꯫ ꯌꯥꯔꯤꯕ ꯃꯈꯩ ꯑꯀꯣꯝꯕ ꯐꯤꯔꯣꯜ, ꯂꯪꯖꯝꯒꯤ ꯑꯣꯏꯕ ꯃꯆꯨ ꯑꯋꯥꯎꯕ ꯁꯤꯖꯤꯟꯅꯕꯤꯌꯨ꯫ ꯁꯥꯇꯤꯟ ꯅꯠꯇ꯭ꯔꯒ ꯇꯨꯄꯤꯅꯆꯤꯡꯕ ꯁꯤꯖꯤꯟꯅꯕꯤꯌꯨ꯫ ꯅꯨꯡꯁꯥꯗ ꯊꯣꯛꯄ ꯃꯇꯝꯗ ꯈꯣꯡꯎꯞ ꯅꯠꯇ꯭ꯔꯒ ꯆꯄꯜ ꯂꯣꯏꯅꯕꯤꯌꯨ꯫ ꯅꯨꯃꯤꯗꯥꯡꯒꯤ ꯃꯇꯝꯗ ꯊꯣꯡꯅꯥꯎ ꯍꯥꯡꯗꯣꯛꯄꯤꯗꯨꯅ ꯌꯨꯝꯕꯨ ꯏꯪꯊꯍꯟꯕꯤꯌꯨ꯫ ꯅꯨꯡꯁꯥ ꯀꯥ ꯍꯦꯟꯅ ꯁꯥꯕ ꯃꯇꯝꯗ ꯌꯨꯝꯗꯒꯤ ꯃꯄꯥꯟ ꯊꯣꯛꯄꯤꯒꯅꯨ꯫ ꯅꯨꯡꯁꯥ ꯃꯔꯛꯇ ꯀꯥ ꯍꯦꯟꯅ ꯑꯋꯥꯕ ꯊꯕꯛ ꯁꯨꯕꯤꯒꯅꯨ꯫ ꯌꯨ, ꯆꯥ, ꯀꯣꯐꯤ, ꯁꯣꯐ ꯗ꯭ꯔꯤꯡꯛꯅꯆꯤꯡꯕ ꯑꯃꯗꯤ ꯆꯤꯅꯤꯒꯤ ꯁꯔꯨꯛ ꯀꯥ ꯍꯦꯟꯅ ꯌꯥꯎꯕ ꯃꯍꯤ ꯊꯛꯄꯤꯔꯣꯏꯗꯕꯅꯤ꯫ ꯀꯨꯏꯅ ꯊꯣꯡꯗꯣꯛꯂꯒ ꯊꯝꯕ ꯆꯤꯟꯖꯥꯛ ꯆꯥꯕꯤꯔꯣꯏꯗꯕꯅꯤ꯫ ꯈꯥꯝꯗꯨꯅ ꯊꯝꯕ ꯒꯥꯔꯤꯗ ꯄꯤꯛꯂꯤꯕ ꯑꯉꯥꯡ ꯑꯃꯗꯤ ꯌꯨꯝꯗ ꯌꯣꯛꯄ ꯖꯤꯕꯁꯤꯡ ꯊꯝꯕꯤꯔꯣꯏꯗꯕꯅꯤ꯫ ꯅꯨꯡꯁꯥꯗ ꯀꯨꯏꯅ ꯂꯩꯕ ꯅꯠꯇ꯭ꯔꯒ ꯊꯕꯛ ꯁꯨꯕ ꯃꯤ ꯑꯃ ꯋꯥꯟꯊꯔꯛꯂꯕꯗꯤ ꯑꯏꯪꯕ ꯃꯐꯝ ꯅꯠꯇ꯭ꯔꯒ ꯎꯔꯨꯝꯗ ꯄꯨꯁꯤꯟꯕꯤꯗꯨꯅ ꯍꯨꯃꯥꯏ ꯍꯨꯝꯕꯤꯕ ꯑꯃꯗꯤ ꯏꯁꯤꯡ ꯑꯏꯪꯕꯅ ꯅꯥꯟꯊꯣꯛꯄꯤꯗꯨꯅ ꯏꯪꯊꯍꯟꯕꯤꯒꯅꯤ꯫ ꯒ꯭ꯌꯥꯟ ꯃꯥꯡꯗ꯭ꯔꯕꯗꯤ ꯏꯁꯤꯡ ꯅꯠꯇ꯭ꯔꯒ ORS ꯅꯠꯇ꯭ꯔꯒ ꯑꯐꯪꯕ ꯍꯩ ꯔꯥꯒꯤ ꯃꯍꯤ ꯄꯤꯊꯛꯄꯤꯒꯗꯕꯅꯤ꯫ ꯍꯟꯖꯤꯟ ꯍꯟꯖꯤꯟ ꯒ꯭ꯌꯥꯟ ꯃꯥꯡꯂꯕꯗꯤ ꯃꯅꯥꯛ ꯅꯛꯄ ꯑꯅꯥ ꯂꯥꯌꯦꯡ ꯁꯪꯗ ꯑꯊꯨꯕ ꯃꯇꯝꯗ ꯄꯨꯈꯠꯄꯤꯒꯗꯕꯅꯤ꯫ ꯄꯥꯎꯖꯦꯟꯖꯔꯤꯕ National Programme on Climate Change and Human Health, National Health Mission ꯑꯃꯗꯤ Directorate of Health Services, Government of Manipur꯫